ꯊꯥ ꯑꯁꯤꯒꯤ 12ꯗ ꯀꯣꯚꯤꯗ-19 ꯚꯦꯛꯁꯤꯟ ꯀꯥꯞꯈꯤꯕꯤ ꯑꯪꯒꯟꯋꯥꯗꯤ ꯋꯥꯔꯀꯔ ꯑꯃ ꯉꯁꯤ ꯑꯌꯨꯛ CHC ꯃꯣꯏꯔꯥꯡꯗ ꯂꯩꯈꯤꯗ꯭ꯔꯦ꯫ ꯊꯥ ꯑꯁꯤꯒꯤ 12ꯗ ꯀꯨꯝꯕꯤ PHCꯗ ꯀꯣꯚꯤꯗ-19 ꯚꯦꯛꯁꯤꯟ ꯀꯣꯚꯦꯛꯁꯤꯟ ꯀꯥꯞꯈꯤꯕꯤ ꯑꯪꯒꯟꯋꯥꯗꯤ ꯋꯥꯔꯀꯔ ꯋꯥꯍꯦꯡꯕꯝ ꯅꯤꯉꯣꯜ ꯅꯥꯎꯔꯦꯝ ꯑꯣꯡꯕꯤ ꯁꯨꯟꯗꯔꯤ ꯗꯦꯕꯤ, ꯆꯍꯤ 48, ꯃꯄꯨꯔꯣꯏꯕ ꯂꯣꯀꯦꯟ, ꯀꯨꯝꯕꯤ ꯇꯦꯔꯥꯈꯥ ꯋꯥꯔꯗ ꯅꯝꯕꯔ 9ꯗ ꯂꯩꯕꯤ ꯅꯨꯄꯤ ꯑꯃ ꯉꯁꯤ ꯑꯌꯨꯛ CHC ꯃꯣꯏꯔꯥꯡꯗ ꯂꯩꯈꯤꯗ꯭ꯔꯦ꯫ ꯃꯤꯁꯤ ꯑꯁꯤꯒꯤ ꯃꯥꯌꯣꯛꯇ ꯑꯪꯒꯟꯋꯥꯗꯤ ꯋꯥꯔꯀꯔꯁꯤꯡ ꯌꯥꯎꯅ ꯏꯃꯨꯡ ꯃꯅꯨꯡꯒꯤ ꯃꯤꯑꯣꯏꯁꯤꯡꯅ DC Bishnupur ꯑꯃꯗꯤ CMO Bishnupur ꯎꯅꯅꯕ ꯕꯤꯁꯅꯨꯄꯨꯔ ꯃꯤꯅꯤ ꯁꯦꯀ꯭ꯔꯦꯇꯔꯤꯌꯦꯠꯇ ꯊꯣꯝꯖꯤꯟꯈ꯭ꯔꯦ꯫ ꯊꯧꯗꯣꯛꯁꯤꯒꯤ ꯃꯇꯥꯡꯗ ꯏꯃꯨꯡ ꯃꯅꯨꯡꯗꯒꯤ ꯐꯪꯕ ꯄꯥꯎꯗ ꯂꯩꯈꯤꯗ꯭ꯔꯕꯤ ꯁꯨꯟꯗꯔꯤ ꯃꯁꯥꯒꯤ ꯑꯅꯥꯕ ꯂꯩꯕ ꯃꯤꯑꯣꯏ ꯅꯠꯇꯦ꯫ ꯑꯪꯒꯟꯋꯥꯗꯤ ꯋꯥꯔꯀꯔꯁꯤꯡ ꯚꯦꯛꯁꯤꯅꯦꯁꯟ ꯇꯧꯅꯕ ꯈꯟꯒꯠꯂꯛꯈꯤꯕꯒ ꯂꯣꯏꯅꯅ ꯍꯤꯗꯥꯛ ꯀꯥꯞꯀꯗꯕꯁꯤꯡꯒꯤ ꯃꯃꯤꯡ ꯃꯊꯥ ꯊꯣꯛꯂꯛꯄꯗ ꯁꯨꯟꯗꯔꯤꯁꯨ ꯌꯥꯎꯔꯛꯄꯗꯒꯤ ꯑꯍꯥꯟꯕ ꯗꯣꯁꯀꯤ ꯍꯤꯗꯥꯛ ꯊꯥ ꯑꯁꯤꯒꯤ 12ꯗ ꯀꯥꯞꯈꯤ꯫ ꯍꯤꯗꯥꯛ ꯀꯥꯞꯄ ꯂꯣꯏꯔꯕ ꯃꯇꯨꯡ ꯅꯨꯃꯤꯗꯥꯡ ꯋꯥꯏꯔꯝꯗ ꯂꯥꯏꯍꯧ ꯍꯧꯗꯨꯅ ꯃꯁꯥ ꯉꯝꯂꯛꯇꯕꯗꯒꯤ ꯀꯨꯝꯕꯤ ꯄ꯭ꯔꯥꯏꯃꯥꯔꯤ ꯍꯦꯜꯊ ꯁꯦꯟꯇꯔꯗ ꯄꯨꯈꯠꯄꯗ ꯗꯣꯛꯇꯔ ꯂꯩꯇꯦ ꯍꯥꯏꯕꯗꯒꯤ ꯊꯥ ꯑꯁꯤꯒꯤ 17ꯇ ꯃꯣꯏꯔꯥꯡ CHCꯗ ꯄꯨꯈꯠꯈꯤ꯫ ꯃꯗꯨꯅ ꯗꯣꯛꯇꯔꯅ BP ꯂꯣ ꯑꯣꯏꯕꯗꯒꯤꯅꯤ, ꯗ꯭ꯔꯤꯞ ꯌꯥꯜꯂꯒ ꯐꯅꯤ ꯍꯥꯏꯕꯗꯒꯤ ꯗ꯭ꯔꯤꯞ ꯑꯅꯤ ꯀꯥꯞꯈꯤ꯫ ꯗ꯭ꯔꯤꯞ ꯀꯥꯞꯄ ꯂꯣꯏꯔꯕ ꯃꯇꯨꯡꯗ ꯌꯨꯝꯗ ꯄꯨꯊꯔꯛꯄꯗ ꯃꯁꯥ ꯐꯒꯠꯂꯛꯇꯕꯗꯒꯤ ꯑꯃꯨꯛ ꯍꯟꯅ ꯉꯁꯤ ꯑꯌꯨꯛ ꯄꯨꯡ 6ꯀ ꯃꯤꯅꯤꯠ 45 ꯔꯣꯝ ꯇꯥꯕꯗ ꯏꯝꯐꯥꯜꯗ ꯄꯨꯈꯠꯅꯕ ꯂꯥꯛꯄꯗ ꯁꯣꯔ ꯍꯣꯟꯕ ꯅꯨꯡꯉꯥꯏꯔꯛꯇꯕꯗꯒꯤ ꯃꯣꯏꯔꯥꯡ CHCꯗ ꯄꯨꯁꯤꯟꯗꯨꯅ ꯂꯥꯌꯦꯡꯕꯗ ꯂꯥꯏꯀꯟꯅꯕ ꯉꯝꯗꯅ ꯑꯌꯨꯛ ꯄꯨꯡ 7 ꯔꯣꯝ ꯇꯥꯕꯗ ꯂꯩꯈꯤꯗꯕꯅꯤ꯫ ꯊꯧꯗꯣꯛꯁꯤꯒꯤ ꯃꯇꯥꯡꯗ ꯏꯃꯨꯡ ꯃꯅꯨꯡ ꯑꯃꯗꯤ CMO Bishnupur ꯌꯥꯎꯅ DC office ꯕꯤꯁꯅꯨꯄꯨꯔꯗ ꯃꯤꯐꯝ ꯄꯥꯡꯊꯣꯛꯈ꯭ꯔꯦ꯫ ꯑꯁꯤꯕ ꯍꯛꯆꯥꯡ ꯂꯧꯗꯅ ꯔꯤꯝꯁꯀꯤ ꯃꯣꯔꯒꯇ ꯂꯩꯔꯤ꯫ ꯃꯤꯁꯤ ꯑꯁꯤꯒꯤ ꯃꯇꯥꯡꯗ ꯉꯁꯤ Anganwadi Worker and Helper Union ꯃꯅꯤꯄꯨꯔꯅ chief ꯃꯤꯅꯤꯁꯇꯔꯗ memorandum ꯄꯤꯁꯤꯟꯈ꯭ꯔꯦ꯫ Memorandum ꯑꯗꯨꯗ ꯋꯥꯍꯦꯡꯕꯝ ꯁꯨꯟꯗꯔꯤꯗ ꯂꯨꯄꯥ ꯂꯥꯈ 50ꯒꯤ ꯀꯝꯄꯦꯟꯁꯦꯁꯟ ꯄꯤꯅꯕ ꯗꯥꯕꯤ ꯇꯧꯈꯤ ꯍꯥꯏꯔꯤ꯫ ꯏꯃꯥ ꯀꯩꯊꯦꯜ ꯊꯥ ꯑꯃꯒꯤ ꯃꯅꯨꯡꯗ ꯅꯣꯡꯃ ꯄꯥꯟꯕ ꯈꯛꯇꯗ ꯀꯩꯊꯦꯜ ꯐꯝꯕ ꯇꯣꯛꯁꯤ, ꯁꯦꯡꯕꯒꯤ ꯊꯕꯛ ꯇꯧꯖꯒꯦ, chief minister. Chief minister N ꯕꯤꯔꯦꯟꯅ ꯍꯥꯏꯈ꯭ꯔꯦ, ꯏꯃꯥ ꯀꯩꯊꯦꯜ ꯂꯨ ꯅꯥꯟꯅ ꯊꯝꯅꯕ ꯊꯥ ꯑꯃꯒꯤ ꯃꯅꯨꯡꯗ ꯅꯣꯡꯃ ꯄꯥꯟꯕ ꯅꯨꯃꯤꯠ ꯈꯛꯇꯗ ꯄꯣꯊꯥꯗꯨꯅ ꯀꯩꯊꯦꯜ ꯐꯝꯕ ꯇꯣꯛꯁꯤ, ꯁꯦꯡꯕꯒꯤ ꯊꯕꯛ ꯇꯧꯖꯒꯦ꯫ ꯋꯥꯐꯝ ꯑꯁꯤ ꯊꯥ ꯑꯁꯤꯒꯤ 15ꯗ ꯈ꯭ꯋꯥꯏꯔꯝꯕꯟ ꯏꯃꯥ ꯀꯩꯊꯦꯜ ꯐꯝꯕ ꯍꯧꯈꯤꯕ ꯅꯨꯃꯤꯠꯇ ꯆꯤꯐ ꯃꯤꯅꯤꯁꯇꯔꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯔꯗꯨꯅ ꯍꯧꯈꯤꯕ ꯆꯍꯤꯒꯤ ꯃꯥꯔꯆꯀꯤ ꯇꯥꯡ 21ꯗ ꯃꯥꯂꯦꯝꯗ ꯇꯝꯊꯤꯔꯕ ꯀꯣꯚꯤꯗ-19 ꯄꯦꯟꯗꯦꯃꯤꯛꯅ ꯄꯣꯠꯐꯝ ꯐꯝꯕ ꯌꯥꯈꯤꯗꯕ ꯑꯗꯨ ꯑꯃꯨꯛ ꯅꯧꯅ ꯄꯣꯠꯐꯝ ꯐꯝꯕ ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯀꯣꯚꯤꯗ ꯂꯥꯏꯆꯠꯅ ꯃꯥꯂꯦꯝꯗ ꯑꯋꯥꯕ ꯇꯥꯔꯕ ꯃꯇꯝꯗ ꯀꯩꯊꯦꯜ ꯐꯝꯕꯤ ꯏꯃꯥꯁꯤꯡꯅ ꯂꯝꯗꯝ ꯑꯁꯤꯗ ꯑꯋꯥꯕ ꯇꯥꯔꯒꯗꯕꯗꯒꯤ ꯀꯩꯊꯦꯜ ꯆꯍꯤ ꯑꯃꯔꯣꯝ ꯊꯣꯡ ꯂꯣꯟꯕ ꯉꯝꯈꯤꯕ ꯑꯁꯤꯅ ꯂꯥꯏꯆꯠ ꯑꯁꯤꯗꯒꯤ ꯈꯨꯗꯣꯡꯊꯤꯒꯗꯕꯗꯒꯤ ꯀꯜꯍꯧꯕ ꯉꯝꯈꯤꯕꯅꯤ꯫ ꯃꯁꯤꯒꯤꯗꯃꯛ ꯏꯃꯥꯁꯤꯡꯕꯨ ꯊꯥꯒꯠꯄ ꯐꯣꯡꯗꯣꯛꯆꯔꯤ꯫ ꯄꯣꯠꯐꯝ ꯐꯝꯕꯤꯔꯤꯕ ꯏꯃꯥꯁꯤꯡꯒꯤ ꯂꯥꯏꯁꯦꯟꯁ ꯀꯥꯔꯗꯀꯤ ꯆꯍꯤ ꯑꯃꯒꯤ ꯇꯦꯛꯁ ꯂꯧꯔꯔꯣꯏ꯫ ꯀꯣꯚꯤꯗ-19ꯒꯤ ꯄꯦꯟꯗꯦꯃꯤꯛ ꯃꯇꯝꯁꯤꯗ ꯏꯃꯥ ꯀꯩꯊꯦꯜ ꯂꯨ ꯅꯥꯟꯅ ꯊꯝꯅꯕꯒꯤꯗꯃꯛꯇ ꯌꯥꯝꯅ ꯐꯖꯅ ꯁꯦꯝꯕ ꯉꯝꯖꯔꯦ꯫ ꯃꯥꯂꯦꯝꯒꯤ ꯂꯝ ꯀꯣꯏꯕ ꯂꯥꯛꯄ ꯃꯤꯑꯣꯏꯁꯤꯡꯅ ꯅꯨꯄꯤ ꯈꯛꯇ ꯐꯝꯕ ꯏꯃꯥ ꯀꯩꯊꯦꯜ ꯌꯦꯡꯅꯤꯡꯕꯒꯤ ꯑꯄꯥꯝꯕ ꯐꯣꯡꯗꯣꯛꯅꯔꯛꯈꯤ꯫ ꯑꯗꯨꯅ ꯀꯩꯊꯦꯜ ꯑꯁꯤꯕꯨ ꯁꯦꯡꯗꯣꯛꯆꯕꯒꯤ ꯅꯨꯃꯤꯠ ꯑꯃ ꯑꯣꯏꯅ ꯊꯥ ꯑꯃꯒꯤ ꯃꯅꯨꯡꯗ ꯅꯣꯡꯃ ꯄꯥꯟꯕ ꯅꯨꯃꯤꯠꯇ ꯄꯣꯠꯐꯝ ꯐꯝꯕ ꯇꯣꯛꯄꯤꯗꯨꯅ ꯂꯨ ꯅꯥꯟꯅ ꯊꯝꯅꯕꯒꯤ ꯊꯧꯔꯝ ꯄꯥꯏꯈꯠꯆꯒꯦ꯫ ꯏꯃꯥ ꯀꯩꯊꯦꯜ ꯑꯍꯨꯝꯒꯤ ꯃꯃꯤꯡ: ꯄꯨꯔꯥꯅꯥ ꯕꯖꯥꯔꯒꯤ ꯃꯍꯨꯠꯇ ꯅꯨꯄꯤ ꯀꯩꯊꯦꯜ ꯅꯝꯕꯔ 1, ꯂꯩꯃꯔꯦꯜ ꯁꯤꯗꯕꯤ ꯏꯃꯥ ꯀꯩꯊꯦꯜ, ꯂꯛꯁꯃꯤ ꯕꯖꯥꯔ ꯀꯧꯔꯝꯕꯅ ꯅꯨꯄꯤ ꯀꯩꯊꯦꯜ ꯅꯝꯕꯔ 2, ꯏꯃꯣꯏꯅꯨ ꯏꯃꯥ ꯀꯩꯊꯦꯜ, ꯅ꯭ꯌꯨ ꯃꯥꯔꯀꯦꯠ ꯀꯧꯔꯝꯕꯅ ꯅꯨꯄꯤ ꯀꯩꯊꯦꯜ ꯅꯝꯕꯔ 3, ꯊꯋꯣꯏꯕꯤ ꯏꯃꯥ ꯀꯩꯊꯦꯜ ꯀꯧꯔꯦ ꯍꯥꯏꯅ ꯃꯤꯌꯥꯝꯗ ꯂꯥꯎꯊꯣꯛꯈꯤ꯫ ꯊꯧꯔꯝꯗꯨꯗ ꯀꯩꯊꯦꯜ ꯐꯝꯕꯤ ꯏꯃꯥꯁꯤꯡ, ꯃꯤꯅꯤꯁꯇꯔꯁꯤꯡ, MLAꯁꯤꯡꯁꯨ ꯁꯔꯨꯛ ꯌꯥꯈꯤ꯫ ꯕꯣꯝꯒꯤ ꯁꯥꯐꯨꯅ ꯅꯨꯃꯤꯠ 4ꯅꯤ ꯂꯦꯞꯂꯨꯔꯕ ꯄꯥꯎꯆꯦꯁꯤꯡ ꯐꯣꯡꯕ ꯍꯧꯔꯒꯅꯤ꯫ ꯍꯧꯈꯤꯕ ꯇꯥꯡ 13ꯒꯤ ꯅꯨꯃꯤꯗꯥꯡꯋꯥꯏꯔꯝꯗ ꯄꯣꯛꯅꯐꯝ ꯑꯃꯁꯨꯡ ꯄꯤꯄꯜꯁ ꯀ꯭ꯔꯣꯅꯤꯀꯜ ꯑꯣꯐꯤꯁꯇ ꯁꯛꯈꯪꯗꯕꯤ ꯅꯨꯄꯤ ꯑꯃꯅ ꯕꯣꯝ ꯂꯪꯁꯤꯜꯂꯝꯕꯒꯤ ꯃꯇꯥꯡꯗ ꯄꯥꯎꯃꯤꯁꯤꯡꯅ ꯁꯤꯟꯊꯥ ꯂꯦꯞꯇꯨꯅ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨ ꯐꯝꯕ ꯂꯣꯏꯔꯕ ꯃꯇꯨꯡ, ꯃꯊꯪ ꯅꯨꯃꯤꯠꯇ ꯑꯥꯝꯖꯨ ꯑꯃꯁꯨꯡ EGMꯒꯤ ꯑꯄꯨꯟꯕ ꯁ꯭ꯄꯦꯁꯤꯌꯦꯜ ꯖꯦꯅꯔꯦꯜ ꯕꯣꯗꯤ ꯃꯤꯇꯤꯡ ꯑꯃ ꯃꯅꯤꯄꯨꯔ ꯄ꯭ꯔꯦꯁ ꯀ꯭ꯂꯕꯇ ꯄꯥꯡꯊꯣꯛꯂꯕ ꯃꯇꯨꯡꯗ, ꯄꯨꯡ 48ꯒꯤ ꯃꯅꯨꯡꯗ ꯊꯧꯗꯣꯛꯇꯨꯒ ꯃꯔꯤ ꯂꯩꯅꯅ ꯆꯦꯟꯅꯕ ꯃꯤꯑꯣꯏꯁꯤꯡꯅ ꯁꯦꯡꯗꯣꯔꯛꯅꯕ ꯃꯇꯝ ꯄꯤꯕꯒ ꯂꯣꯏꯅꯅ ꯃꯈꯥ ꯇꯥꯅ ꯁꯤꯟꯊꯥ ꯂꯦꯞꯇꯨꯅ ꯈꯣꯡꯖꯪ ꯆꯪꯁꯤꯟꯈꯤ꯫ ꯉꯔꯥꯡ ꯅꯨꯡꯊꯤꯜ ꯄꯨꯡ 2 ꯇꯥꯕ ꯃꯇꯝꯗ ꯑꯃꯨꯛ ꯍꯟꯅ ꯃꯅꯤꯄꯨꯔ ꯄ꯭ꯔꯦꯁ ꯀ꯭ꯂꯕꯇ ꯑꯥꯝꯖꯨ ꯑꯃꯗꯤ EGMꯅ ꯁꯤꯟꯗꯨꯅ GB meeting ꯑꯃꯨꯛ ꯍꯟꯅ ꯄꯥꯡꯊꯣꯛꯇꯨꯅ ꯋꯥꯔꯦꯞ ꯃꯔꯤ ꯂꯧꯈꯤ꯫ ꯋꯥꯔꯦꯞꯁꯤꯡꯒꯤ ꯃꯅꯨꯡꯗ ꯕꯣꯝ ꯂꯪꯁꯤꯜꯂꯝꯕꯒꯤ ꯊꯧꯗꯣꯛ ꯑꯗꯨꯗ ꯂꯨꯞ ꯑꯃꯠꯇꯅ ꯃꯈꯣꯏꯅ ꯇꯧꯈꯤ ꯍꯥꯏꯕꯒꯤ ꯋꯥꯐꯝ ꯑꯃꯠꯇ ꯂꯥꯛꯇꯕꯅ, ꯄꯣꯛꯅꯐꯝ ꯄꯤꯄꯜꯁ ꯀ꯭ꯔꯣꯅꯤꯀꯜ ꯑꯃꯗꯤ ꯄꯥꯎꯃꯤꯁꯤꯡꯅ ꯏꯁꯥ ꯏꯁꯥꯅ ꯇꯧꯔꯤꯕ ꯊꯕꯛ ꯑꯁꯤꯗ ꯑꯁꯣꯏꯕ ꯑꯔꯥꯟꯕ ꯑꯃꯠꯇ ꯌꯥꯎꯈꯤꯗꯦ ꯍꯥꯏꯅ ꯂꯧꯕꯒ ꯂꯣꯏꯅꯅ, ꯄꯥꯎꯆꯦ ꯑꯃꯨꯛ ꯍꯟꯅ ꯄꯨꯊꯣꯛꯄ ꯍꯥꯏꯕ ꯋꯥꯔꯦꯞ ꯂꯧꯈꯤ꯫ ꯑꯇꯣꯞꯄ ꯋꯥꯔꯦꯞ ꯑꯃꯗꯅ ꯍꯧꯈꯤꯕ ꯇꯥꯡ 13ꯗ ꯄꯣꯛꯅꯐꯝ ꯑꯃꯗꯤ ꯄꯤꯄꯜꯁ ꯀ꯭ꯔꯣꯅꯤꯀꯜꯁꯇ ꯕꯣꯝ ꯊꯝꯂꯝꯕꯗ ꯆꯦꯟꯅꯕ ꯂꯨꯞ ꯑꯗꯨꯅ ꯊꯧꯗꯣꯛ ꯑꯁꯤꯒꯤ ꯃꯇꯥꯡꯗ ꯁꯦꯡꯗꯣꯔꯛꯎ ꯍꯥꯏꯅ ꯑꯥꯝꯖꯨ ꯑꯃꯗꯤ EJMꯅ ꯄꯨꯡ 48ꯒꯤ ꯃꯅꯨꯡꯗ ꯁꯦꯡꯗꯣꯔꯛꯇꯕ ꯂꯥꯏꯕꯛ ꯊꯤꯕꯅꯤ꯫ ꯃꯈꯥ ꯇꯥꯅ ꯀꯟꯗꯦꯝ ꯇꯧꯈꯤ꯫ ꯃꯔꯤꯁꯨꯕ ꯋꯥꯔꯦꯞ ꯑꯣꯏꯅ ꯂꯧꯈꯤꯕꯗ ꯍꯧꯖꯤꯛ ꯍꯧꯖꯤꯛ ꯑꯣꯏꯔꯛꯂꯤꯕ ꯋꯥꯊꯣꯛ ꯑꯁꯤꯒꯤ ꯋꯥꯔꯣꯏꯁꯤꯟ ꯄꯨꯔꯛꯅꯕꯒꯤ ꯊꯧꯗꯥꯡ ꯑꯥꯝꯖꯨ ꯑꯃꯗꯤ EJMꯒꯤ ꯑꯄꯨꯟꯕ ꯃꯤꯐꯝꯗ ꯂꯧꯍꯧꯅꯕ ꯁꯤꯟꯅꯕ, ꯀꯔꯤꯒꯨꯝꯕ ꯑꯥꯝꯖꯨ ꯑꯃꯗꯤ EJM ꯑꯅꯤꯅ ꯋꯥꯔꯣꯏꯁꯤꯟ ꯄꯨꯔꯛꯄ ꯉꯝꯗꯕ ꯂꯥꯛꯂꯕꯗꯤ ꯖꯦꯅꯔꯦꯜ ꯕꯣꯗꯤ ꯃꯤꯇꯤꯡꯗ ꯄꯨꯊꯣꯛꯇꯨꯅ ꯃꯈꯥ ꯇꯥꯅ ꯈꯟꯅꯕ ꯍꯥꯏꯅꯁꯨ ꯋꯥꯔꯦꯞ ꯂꯧꯈꯤ꯫ ꯏꯁꯤꯡꯗ ꯇꯥꯈꯤꯕ ꯑꯉꯥꯡ ꯁꯤꯅ ꯐꯪꯂꯦ꯫ ꯊꯥ ꯑꯁꯤꯒꯤ 14ꯒꯤ ꯅꯨꯡꯊꯤꯜ ꯄꯨꯡ 1 ꯇꯥꯕ ꯃꯇꯝꯗ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯊꯧꯕꯥꯜ ꯁꯒꯣꯜꯇꯣꯡꯕ ꯂꯥꯏ ꯍꯔꯥꯎꯐꯝ ꯂꯝꯄꯥꯛꯇ ꯕꯣꯜ ꯁꯥꯟꯅꯕꯗꯒꯤ ꯇꯨꯔꯦꯜꯗ ꯇꯥꯈꯤꯕ ꯕꯣꯜ ꯈꯨꯟꯅꯕ ꯍꯣꯠꯅꯕꯗ ꯏꯁꯤꯡꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕ ꯆꯍꯤ 10ꯔꯣꯝ ꯁꯨꯔꯕ ꯑꯉꯥꯡ ꯑꯗꯨ ꯉꯔꯥꯡ ꯑꯁꯤꯕ ꯍꯛꯆꯥꯡ ꯑꯣꯏꯅ ꯐꯪꯂꯦ ꯍꯥꯏꯔꯤ꯫ ꯂꯩꯈꯤꯗ꯭ꯔꯕ ꯑꯉꯥꯡ ꯑꯁꯤ ꯊꯧꯕꯥꯜ ꯁꯒꯣꯜꯇꯣꯡꯕ ꯂꯥꯏ ꯍꯔꯥꯎꯐꯝ ꯃꯅꯥꯛꯇꯒꯤ ꯁꯅꯁꯝ ꯕꯤꯖꯩ ꯑꯃꯁꯨꯡ ꯅꯥꯎꯕꯤꯒꯤ ꯃꯆꯥꯅꯨꯄꯥ ꯑꯍꯜ ꯁꯅꯁꯝ ꯃꯥꯂꯦꯝꯉꯥꯟꯕ ꯑꯦꯂꯥꯏꯁ ꯕꯣꯕꯤ, ꯆꯍꯤ 10ꯅꯤ꯫ ꯑꯉꯥꯡ ꯑꯁꯤ ꯇꯨꯔꯦꯜꯗ ꯂꯨꯞꯈꯤꯕ ꯅꯨꯃꯤꯠ ꯑꯗꯨꯗꯒꯤ ꯍꯧꯅ ꯉꯔꯥꯡ ꯐꯥꯎꯕꯗ SDRF ꯑꯃꯗꯤ NDRF, Thoubal police, fire service ꯑꯃꯗꯤ ꯂꯣꯀꯦꯜꯒꯤ ꯃꯤꯑꯣꯏꯁꯤꯡꯅ ꯊꯤꯕ ꯍꯨꯝꯕꯒꯤ ꯊꯕꯛ ꯆꯠꯊꯔꯛꯄꯅꯤ꯫ ꯉꯔꯥꯡ ꯑꯉꯥꯡ ꯑꯁꯤꯅ ꯏꯁꯤꯡꯗ ꯇꯥꯁꯤꯟꯈꯤꯕ ꯃꯐꯝ ꯑꯗꯨꯗꯒꯤ ꯃꯈꯥꯔꯣꯝꯗ ꯃꯤꯇꯔ 200ꯔꯣꯝ ꯆꯠꯂꯒ ꯂꯩꯕ ꯃꯐꯝ ꯑꯃꯗꯒꯤ ꯑꯁꯤꯕ ꯍꯛꯆꯥꯡ ꯑꯣꯏꯅ ꯐꯪꯈꯤꯕꯅꯤ ꯍꯥꯏꯔꯤ꯫ ꯁꯔꯀꯥꯔꯅ ꯗꯣꯛꯇꯔ 300 ꯂꯧꯅꯕ ꯊꯧꯔꯥꯡ ꯇꯧꯔꯤ, ꯆꯤꯐ ꯃꯤꯅꯤꯁꯇꯔ꯫ ꯑꯅꯥ ꯂꯥꯌꯦꯡꯕꯒꯤ ꯂꯝꯗ ꯑꯆꯧꯕ ꯊꯧꯗꯥꯡ ꯂꯧꯔꯤꯕ ꯗꯣꯛꯇꯔꯁꯤꯡꯒꯤ ꯃꯁꯤꯡ ꯋꯥꯠꯅ ꯂꯩꯔꯦ꯫ ꯑꯋꯥꯠꯄ ꯑꯁꯤ ꯃꯦꯟꯁꯤꯟꯅꯕꯒꯤꯗꯃꯛꯇ ꯃꯅꯤꯄꯨꯔ ꯄꯕ꯭ꯂꯤꯛ ꯁꯔꯚꯤꯁ ꯀꯃꯤꯁꯟꯒꯤ ꯃꯈꯥꯗ ꯗꯣꯛꯇꯔ 300 ꯂꯧꯅꯕ ꯁꯔꯀꯥꯔꯅ ꯊꯧꯔꯥꯡ ꯇꯧꯔꯤ ꯍꯥꯏꯅ ꯉꯔꯥꯡ ꯃꯅꯤꯄꯨꯔ ꯕꯤꯙꯥꯟ ꯁꯚꯥꯗ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ CMꯅ ꯃꯈꯥ ꯇꯥꯅ ꯐꯣꯡꯗꯣꯛꯈꯤꯕꯗꯤ, ꯑꯄꯨꯟꯕ ꯗꯣꯛꯇꯔꯒꯤ ꯁꯦꯡꯁꯟ ꯄꯣꯁ ꯑꯁꯤ ꯄꯨꯟꯅ 2138ꯅꯤ꯫ ꯃꯁꯤꯒꯤ ꯃꯅꯨꯡꯗ ꯄꯣꯁ 886 ꯍꯥꯡꯂꯤ꯫ ꯍꯥꯡꯂꯤꯕꯁꯤꯡ ꯑꯁꯤ ꯃꯦꯟꯁꯤꯟꯅꯕꯒꯤꯗꯃꯛꯇ ꯑꯍꯥꯟꯕ ꯑꯣꯏꯅ ꯗꯣꯛꯇꯔ 300 ꯂꯧꯅꯕ ꯁꯔꯀꯥꯔꯅ ꯊꯧꯔꯥꯡ ꯇꯧꯔꯤ ꯍꯥꯏꯈꯤ꯫ ꯆꯤꯐ ꯃꯤꯅꯤꯁꯇꯔꯅ ꯍꯥꯎꯁꯇ ꯃꯈꯥ ꯇꯥꯅ ꯐꯣꯡꯗꯣꯛꯈꯤꯕꯗꯤ, ꯍꯧꯖꯤꯛ ꯃꯅꯤꯄꯨꯔꯒꯤ ꯇꯣꯉꯥꯟ ꯇꯣꯉꯥꯟꯕ ꯃꯐꯝ 19ꯗ ꯃꯅꯤꯄꯨꯔ ꯁꯔꯀꯥꯔꯒꯤ ꯀꯔꯃꯆꯥꯔꯤꯁꯤꯡꯒꯤ ꯂꯩꯐꯝ, ꯇ꯭ꯔꯥꯟꯖꯤꯠ ꯑꯦꯀꯣꯃꯣꯗꯦꯁꯟ ꯀꯌꯥ ꯁꯥꯕꯒꯤ ꯊꯕꯛ ꯆꯠꯊꯔꯤ꯫ ꯍꯧꯖꯤꯛ ꯐꯥꯎꯕꯗ ꯇ꯭ꯔꯥꯟꯖꯤꯠ ꯑꯦꯀꯣꯃꯣꯗꯦꯁꯟ ꯀꯌꯥ ꯁꯥꯕ ꯂꯣꯏꯔꯦ꯫ ꯁꯥꯕ ꯂꯣꯏꯗ꯭ꯔꯤꯕꯁꯤꯡ ꯑꯁꯤꯅ ꯃꯥꯔꯆ ꯊꯥ ꯐꯥꯎꯕꯒꯤ ꯃꯅꯨꯡꯗ ꯂꯣꯏꯁꯤꯟꯅꯕ ꯍꯣꯠꯅꯒꯅꯤ꯫ ꯃꯅꯤꯄꯨꯔ ꯁꯔꯀꯥꯔꯒꯤ ꯃꯔꯤ ꯂꯩꯅꯕ ꯀꯔꯃꯆꯥꯔꯤꯁꯤꯡꯒꯤ ꯄꯣꯁꯇꯤꯡ ꯑꯣꯏꯅ ꯂꯩꯐꯝ ꯆꯥꯐꯝ ꯈꯨꯗꯣꯡ ꯆꯥꯅꯕꯒꯤꯗꯃꯛꯇ ꯁꯔꯀꯥꯔꯅ ꯊꯕꯛ ꯑꯁꯤ ꯄꯥꯏꯈꯠꯄꯅꯤ꯫ ꯃꯗꯨꯅ ꯑꯔꯥꯞꯄ ꯃꯐꯝꯗ ꯄꯣꯁꯇꯤꯡ ꯇꯥꯕ ꯃꯔꯤ ꯂꯩꯅꯕ ꯀꯔꯃꯆꯥꯔꯤꯁꯤꯡꯒꯤ ꯂꯩꯐꯝ ꯆꯥꯐꯝ ꯂꯩꯔꯕꯅꯤꯅ, ꯄꯣꯁꯇꯤꯡ ꯃꯐꯝꯗ ꯂꯩꯇꯕ ꯀꯔꯃꯆꯥꯔꯤꯁꯤꯡꯒꯤ ꯃꯊꯛꯇ ꯂꯧꯈꯠꯐꯝ ꯊꯣꯛꯄ ꯑꯥꯏꯟꯒꯤ ꯑꯣꯏꯕ ꯊꯕꯛꯁꯤꯡ ꯂꯧꯈꯠꯀꯅꯤ ꯍꯥꯏꯈꯤ꯫ ꯁꯤꯑꯦꯝꯅ ꯃꯈꯥ ꯇꯥꯅ ꯐꯣꯡꯗꯣꯛꯈꯤꯕꯗꯤ, ꯃꯅꯤꯄꯨꯔ ꯁꯔꯀꯥꯔꯒꯤ ꯀꯔꯃꯆꯥꯔꯤꯁꯤꯡꯒꯤ ꯅꯦꯁꯅꯦꯂꯥꯏꯖꯦꯁꯟꯒꯤ ꯊꯕꯛꯁꯤꯡ ꯌꯦꯡꯁꯤꯟꯅꯕꯒꯤꯗꯃꯛꯇ ꯆꯤꯐ ꯁꯦꯀ꯭ꯔꯦꯇꯔꯤꯅ ꯆꯦꯌꯔꯃꯦꯟ ꯑꯣꯏꯕ ꯀꯃꯤꯇꯤ ꯑꯃ ꯁꯦꯝꯂꯦ꯫ ꯃꯁꯤꯅ ꯀꯔꯃꯆꯥꯔꯤꯁꯤꯡꯒꯤ ꯃꯁꯤꯡ ꯑꯃꯗꯤ ꯄꯣꯁꯠꯁꯤꯡ ꯃꯦꯟꯁꯤꯟꯕꯒꯤ ꯊꯕꯛ ꯆꯠꯊꯒꯅꯤ꯫ ꯆꯠꯊꯒꯗꯧꯔꯤꯕ ꯊꯕꯛ ꯑꯁꯤꯅ ꯀꯔꯃꯆꯥꯔꯤꯁꯤꯡꯒꯤ ꯀꯔꯤ ꯀꯔꯤ ꯑꯋꯥꯠ ꯑꯄꯥꯁꯤꯡ ꯑꯃꯗꯤ ꯈꯨꯗꯣꯡ ꯆꯥꯗꯕ ꯂꯩꯔꯕꯒꯦ ꯍꯥꯏꯕꯗꯨ ꯅꯤꯡꯊꯤꯅ ꯈꯪꯗꯣꯛꯂꯒ ꯃꯦꯟꯈꯠꯄ ꯉꯝꯂꯒꯅꯤ ꯍꯥꯏꯈꯤ꯫ ꯑꯦꯁꯦꯝꯕ꯭ꯂꯤꯒꯤ ꯐꯥꯏꯅꯥꯟꯁꯤꯌꯦꯜ ꯀꯃꯤꯇꯤ ꯑꯍꯨꯝꯒꯤ ꯃꯦꯝꯕꯔꯁꯤꯡ ꯈꯟꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯐꯥꯏꯅꯥꯟꯁꯤꯌꯦꯜ ꯏꯌꯔ 2021-22ꯒꯤ ꯐꯥꯏꯅꯥꯟꯁꯤꯌꯦꯜ ꯀꯃꯤꯇꯤ ꯑꯍꯨꯝꯒꯤ ꯊꯧ ꯄꯨꯒꯗꯕ ꯃꯦꯝꯕꯔꯁꯤꯡ ꯈꯟꯈ꯭ꯔꯦ꯫ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯗ ꯁ꯭ꯄꯤꯀꯔꯅ ꯐꯥꯏꯅꯥꯟꯁꯤꯌꯦꯜ ꯀꯃꯤꯇꯤꯒꯤ ꯑꯍꯨꯝ ꯈꯟꯈ꯭ꯔꯕ ꯃꯦꯝꯕꯔꯁꯤꯡꯒꯤ ꯃꯤꯡ ꯍꯥꯎꯁꯇ ꯂꯥꯎꯊꯣꯛꯈꯤ꯫ ꯀꯃꯤꯇꯤ ꯑꯣꯟ ꯄꯕ꯭ꯂꯤꯛ ꯑꯦꯀꯥꯎꯟꯠꯀꯤ ꯃꯦꯝꯕꯔ ꯑꯣꯏꯅ ꯈꯜꯂꯕ ꯍꯥꯎꯁꯀꯤ ꯃꯦꯝꯕꯔꯁꯤꯡ ꯑꯗꯨꯗꯤ ꯗꯤ.ꯗꯤ. ꯊꯥꯏꯁꯤ, ꯀꯔꯥꯝ ꯁ꯭ꯌꯥꯝ, ꯀꯦ.ꯑꯩꯆ. ꯖꯩꯀꯤꯁꯟ, ꯍꯥꯎ ꯑꯜꯐ꯭ꯔꯦꯗ ꯀꯥꯉꯝ ꯑꯥꯔꯊꯔ, ꯁꯨꯔꯖꯀꯨꯃꯥꯔ ꯑꯣꯀ꯭ꯔꯝ ꯑꯃꯁꯨꯡ ꯃꯌꯥꯡꯂꯥꯝꯕꯝ ꯔꯥꯃꯦꯁꯣꯔ ꯁꯤꯡꯅꯤ꯫ ꯀꯃꯤꯇꯤ ꯑꯣꯟ ꯑꯦꯁꯇꯤꯃꯦꯠꯀꯤ ꯃꯦꯝꯕꯔ ꯑꯣꯏꯅ ꯈꯜꯂꯕꯁꯤꯡ ꯑꯗꯨꯗꯤ ꯑꯦꯟ. ꯂꯣꯀꯦꯟ, ꯆꯥꯜꯇꯣꯂꯤꯌꯥꯟ ꯑꯥꯃꯣ, ꯑꯦ.ꯀꯦ. ꯃꯤꯔꯥꯕꯥꯏ, ꯄꯥꯎꯅꯝ ꯕ꯭ꯔꯣꯖꯦꯟ, ꯈꯥꯁꯤꯝ ꯕꯥꯁꯨꯝ, ꯗꯣꯛꯇꯔ ꯁꯥꯄꯝ ꯔꯟꯖꯟ ꯑꯃꯁꯨꯡ ꯑꯦꯜ. ꯁꯨꯁꯤꯟꯗ꯭ꯔꯣ ꯃꯩꯇꯩꯅꯤ꯫ ꯀꯃꯤꯇꯤ ꯑꯣꯟ ꯄꯕ꯭ꯂꯤꯛ ꯑꯟꯗꯔꯇꯦꯀꯤꯡꯒꯤ ꯃꯦꯝꯕꯔ ꯑꯣꯏꯅ ꯈꯜꯂꯕ ꯍꯥꯎꯁꯀꯤ ꯃꯦꯝꯕꯔꯁꯤꯡ ꯑꯗꯨꯅ ꯗꯤ. ꯀꯣꯔꯨꯡꯊꯥꯡ, ꯉꯝꯊꯪ ꯍꯥꯎꯀꯤꯞ, ꯀꯦ. ꯃꯦꯘꯆꯟꯗ꯭ꯔ, ꯑꯦꯝ.ꯗꯤ. ꯐꯥꯖꯨꯔ ꯔꯥꯁꯤꯝ, ꯑꯖꯕꯥꯎꯗꯤꯟ, ꯀꯦ. ꯔꯣꯕꯤꯟꯗ꯭ꯔꯣ ꯁꯤꯡ ꯑꯃꯁꯨꯡ ꯑꯦꯟ. ꯏꯟꯗ꯭ꯔꯖꯤꯠꯅꯤ꯫ ꯂꯩꯕꯥꯛ ꯑꯁꯤꯒꯤ ꯑꯣꯏꯅ ꯁꯤꯅꯕꯒꯤ ꯆꯩꯔꯥꯛ ꯄꯤꯕꯗ ꯑꯍꯥꯟꯕ ꯅꯨꯄꯤ ꯑꯣꯏꯔꯕꯤ ꯁꯕꯅꯝꯅ ꯃꯔꯁꯤ ꯄꯤꯇꯤꯁꯟ ꯐꯥꯏꯜ ꯇꯧꯈ꯭ꯔꯦ꯫ ꯍꯧꯈꯤꯕ ꯀꯨꯝꯖꯥ 2008ꯀꯤ ꯑꯦꯄ꯭ꯔꯤꯜꯒꯤ 14 ꯑꯃꯁꯨꯡ 15ꯒꯤ ꯂꯣꯟꯅꯕ ꯑꯍꯤꯡꯗ ꯃꯁꯥꯒꯤ ꯏꯃꯨꯡꯒꯤ ꯃꯤꯑꯣꯏ ꯇꯔꯦꯠꯄꯨ ꯇꯨꯝꯅ ꯍꯥꯠꯇꯨꯅ ꯀꯣꯔꯠꯅ ꯁꯤꯕꯒꯤ ꯆꯩꯔꯥꯛ ꯄꯤꯈ꯭ꯔꯕꯤ ꯁꯕꯅꯝꯅ ꯎꯠꯇꯔ ꯄ꯭ꯔꯗꯦꯁꯀꯤ ꯒꯚꯔꯅꯔꯗ ꯅꯧꯅ ꯃꯔꯁꯤ ꯄꯤꯇꯤꯁꯟ ꯑꯃ ꯐꯥꯏꯜ ꯇꯧꯔꯛꯈ꯭ꯔꯦ꯫ ꯃꯍꯥꯛꯀꯤ ꯃꯔꯁꯤ ꯄꯤꯇꯤꯁꯟ ꯑꯁꯤ ꯃꯊꯨꯔꯥ ꯖꯦꯜꯗ ꯃꯍꯥꯛꯄꯨ ꯐꯥꯔꯁꯤ ꯇꯧꯅꯕ ꯁꯦꯝ ꯁꯥꯔꯤꯉꯩ ꯆꯩꯔꯛꯇꯅꯤ꯫ ꯊꯧꯗꯣꯛ ꯑꯁꯤ ꯅꯨꯄꯤ ꯑꯁꯤꯅ ꯃꯍꯥꯛꯀ ꯈꯪꯅꯖꯕ ꯁꯥꯂꯤꯟꯒ ꯂꯨꯍꯣꯡꯅꯕ ꯍꯣꯠꯅꯕꯗ ꯅꯨꯄꯤ ꯑꯁꯤꯒꯤ ꯏꯃꯨꯡ ꯃꯅꯨꯡꯅ ꯃꯈꯣꯏꯒꯤ ꯃꯥꯌꯣꯛꯇ ꯂꯩꯕꯗꯒꯤ ꯊꯣꯛꯈꯤꯕꯅꯤ꯫ ꯃꯈꯣꯏ ꯑꯅꯤꯅ ꯏꯃꯨꯡ ꯑꯁꯤꯒꯤ ꯃꯤꯑꯣꯏ ꯇꯔꯦꯠ ꯑꯁꯤꯕꯨ ꯅꯤꯡꯊꯤꯅ ꯄ꯭ꯂꯥꯟ ꯇꯧꯔꯕ ꯃꯇꯨꯡꯗ ꯍꯥꯠꯈꯤꯕꯅꯤ꯫ ꯊꯧꯗꯣꯛ ꯑꯁꯤ ꯊꯣꯛꯈ꯭ꯔꯕ ꯃꯇꯨꯡ ꯃꯈꯣꯏ ꯑꯅꯤꯕꯨ ꯅꯨꯃꯤꯠ 5ꯅꯤ ꯂꯩꯔꯒ ꯄꯨꯂꯤꯁꯅ ꯐꯥꯈꯤꯕꯒ ꯂꯣꯏꯅꯅ ꯁꯕꯅꯝ, ꯆꯌꯣꯜ 7ꯀꯤ ꯑꯉꯥꯡ ꯑꯃ, ꯅꯥꯎꯄꯨꯔꯝꯕ ꯊꯦꯡꯅꯈꯤꯕꯅꯤ꯫ ꯏꯪꯂꯤꯁ ꯑꯃꯁꯨꯡ ꯖꯤꯑꯣꯒ꯭ꯔꯥꯐꯤꯗ ꯗꯕꯜ MA ꯑꯣꯏꯔꯕꯤ ꯅꯨꯄꯤ ꯑꯁꯤ ꯄ꯭ꯔꯥꯏꯃꯥꯔꯤ ꯁ꯭ꯀꯨꯜ ꯑꯃꯗ ꯑꯣꯖꯥꯁꯨ ꯑꯣꯏꯔꯤꯕꯅꯤ꯫ ꯃꯈꯣꯏ ꯑꯅꯤꯅ ꯏꯃꯨꯡ ꯑꯁꯤꯒꯤ ꯃꯤꯑꯣꯏꯁꯤꯡ ꯑꯁꯤꯕꯨ ꯁꯪꯒꯣꯝꯗ ꯍꯨ ꯍꯥꯞꯇꯨꯅ ꯍꯥꯠꯈꯤꯕꯅꯤ꯫ ꯃꯈꯣꯏ ꯑꯅꯤꯒꯤ ꯃꯆꯥꯅꯨꯄꯥ ꯑꯃ ꯊꯧꯗꯣꯛ ꯊꯣꯛꯈꯤꯕ ꯆꯍꯤ ꯑꯁꯤꯒꯤ ꯗꯤꯁꯦꯝꯕꯔꯗ ꯐꯪꯖꯈꯤ꯫ ꯗꯤꯁꯇ꯭ꯔꯤꯛ ꯑꯦꯟ ꯁꯦꯁꯟ ꯀꯣꯔꯠꯅ ꯃꯈꯣꯏ ꯑꯅꯤꯕꯨ ꯀꯨꯝꯖꯥ 2020ꯒꯤ ꯖꯨꯂꯥꯏ 14ꯗ ꯁꯤꯕꯒꯤ ꯆꯩꯔꯥꯛ ꯄꯤꯈꯤ, ꯑꯗꯨꯕꯨ ꯍꯥꯏ ꯀꯣꯔꯠ ꯑꯃꯗꯤ ꯁꯨꯄ꯭ꯔꯤꯝ ꯀꯣꯔꯠꯇ ꯑꯄꯤꯜ ꯆꯠꯈꯤ꯫ ꯀꯣꯔꯠꯁꯤꯡ ꯑꯁꯤꯅꯁꯨ ꯆꯞ ꯃꯥꯟꯅꯕ ꯔꯥꯏ ꯄꯤꯔꯛꯂꯕꯗ ꯃꯊꯨꯔꯥ ꯖꯦꯜꯗ ꯃꯈꯣꯏ ꯑꯅꯤꯕꯨ ꯐꯥꯔꯁꯤ ꯇꯧꯅꯕꯒꯤꯗꯃꯛꯇ ꯃꯇꯝ ꯑꯃ ꯍꯦꯛꯇꯗ ꯈꯨꯌꯦꯛ ꯄꯤꯅꯕ ꯋꯥꯔꯦꯟ ꯏꯁꯨ ꯇꯧꯈꯤ꯫ ꯁꯕꯅꯝꯒꯤ ꯃꯥꯏꯅꯔ ꯑꯣꯏꯔꯤꯕ ꯃꯆꯥꯅꯨꯄꯥ ꯇꯥꯖꯅ ꯄ꯭ꯔꯁꯤꯗꯦꯟꯠ ꯔꯥꯝꯅꯥꯊ ꯒꯣꯕꯤꯟꯗ ꯃꯃꯥꯒꯤ ꯁꯤꯕꯒꯤ ꯆꯩꯔꯥꯛ ꯑꯁꯤ ꯀꯣꯛꯄꯤꯅꯕ ꯍꯟꯗꯛꯇ ꯑꯄꯤꯜ ꯇꯧꯈꯤꯕꯅꯤ꯫ ꯁꯕꯅꯝꯅ ꯚꯥꯔꯠꯅ ꯅꯤꯡꯇꯝꯂꯛꯄꯗꯒꯤ ꯁꯤꯕꯒꯤ ꯆꯩꯔꯥꯛ ꯄꯤꯕ ꯑꯍꯥꯟꯕ ꯅꯨꯄꯤ ꯑꯣꯏꯔꯕ ꯌꯥꯔꯦ꯫